ꯏꯃꯥꯁꯤꯡꯅ ꯀꯩꯅꯣ ꯈꯣꯝꯖꯤꯟꯕ ꯈꯣꯠꯆꯤꯟꯕ ꯑꯗꯨꯝ ꯇꯧꯔꯤꯗꯅ MLA ꯃꯟꯇ꯭ꯔꯤꯁꯤꯡꯗ ꯀꯟꯇꯤꯅ꯭ꯌꯨꯁꯟ ꯑꯗꯨꯝ ꯂꯥꯛꯈꯤꯅꯤ ꯍꯥꯏꯇꯥꯔꯦ꯫ ꯑꯗꯨꯕꯨ ꯑꯩꯈꯣꯏꯅ ꯊꯕꯛꯁꯤ ꯑꯩꯈꯣꯏꯅ ꯇꯧꯕ ꯃꯇꯝꯗ ꯑꯩꯅ ꯃꯇꯝ ꯑꯃ ꯊꯥꯅꯤ, ꯃꯇꯝꯁꯤ ꯃꯅꯨꯡꯗ ꯊꯕꯛ ꯇꯧꯔꯛꯀꯗꯧꯔꯤꯕ ꯃꯤꯁꯤꯡꯗꯨ ꯇꯧꯔꯛꯇ꯭ꯔꯒꯗꯤ ꯃꯗꯨꯗ ꯑꯦꯛꯁꯟ ꯆꯠꯊꯕ ꯇꯥꯕ ꯅꯠꯇ꯭ꯔꯣ? ꯊꯕꯛ ꯑꯁꯤ ꯑꯩꯈꯣꯏꯅ ꯄꯥꯡꯊꯣꯛꯀꯗꯧꯕ ꯅꯠꯇꯦ꯫ ꯑꯩꯈꯣꯏꯅ ꯁꯝꯅ ꯍꯥꯏꯔꯕꯗ ꯃꯃꯥꯡꯗ ꯑꯦꯁꯦꯝꯕ꯭ꯂꯤ ꯀꯧꯕꯅ ꯀꯩꯅꯣꯗ ꯑꯩꯈꯣꯏ ꯀꯧꯔꯛꯇ꯭ꯔꯦ, ꯀꯧꯔꯛꯇꯕꯗꯨ, ꯀꯧꯗ꯭ꯔꯤꯗꯨꯗꯤ ꯃꯣꯏ ꯃꯊꯧꯅꯤ꯫ ꯀꯧꯔꯛꯇ꯭ꯔꯒ ꯐꯨꯅꯈꯤꯗꯕ, ꯐꯨꯅꯔꯛꯇꯕꯗꯣ, ꯈꯠꯅꯗꯕ ꯑꯩꯈꯣꯏ ꯃꯁꯦꯟꯒꯤ ꯃꯔꯛꯇ ꯌꯦꯠꯅꯗꯕ ꯈꯣꯠꯅꯗꯕ ꯃꯌꯥꯝ ꯑꯃ ꯑꯩꯈꯣꯏ ꯌꯥꯝ ꯌꯦꯡꯉ ꯆꯠꯈ꯭ꯔꯦ ꯍꯥꯏꯇꯥꯔꯦ ꯃꯃꯥꯡꯗ꯫ ꯍꯧꯖꯤꯛꯇꯤ ꯑꯗꯨꯒꯤ ꯈꯥꯡꯕ ꯉꯝꯕꯒꯤ ꯇꯦꯟꯁꯟ, ꯑꯩꯈꯣꯏꯗ ꯀꯩ ꯍꯥꯏꯇꯥꯔꯦ, ꯄꯦꯁꯦꯟꯗꯣ ꯃꯥꯡꯈꯤꯕ ꯌꯥꯕꯒꯤ ꯐꯤꯕꯝ ꯂꯩ ꯍꯥꯏꯕꯅꯤ ꯑꯩꯅ ꯍꯥꯏꯁꯦ꯫ ꯑꯩꯈꯣꯏ ꯃꯁꯦꯟꯒꯤ ꯃꯔꯛꯇꯗꯤ ꯑꯩꯈꯣꯏꯁꯨ ꯌꯦꯡꯕ ꯌꯥꯕ, ꯈꯥꯡꯕ ꯌꯥꯕ ꯃꯌꯥꯝ ꯑꯃ ꯈꯥꯡꯉꯤ꯫ ꯈꯥꯡꯕꯁꯤ ꯃꯤꯌꯥꯝꯒꯤ ꯅꯨꯡꯉꯥꯏꯇꯕ ꯃꯤꯆꯩ ꯀꯌꯥ ꯑꯩꯈꯣꯏ ꯀꯨꯀꯨ ꯑꯣꯏꯅ ꯇꯥꯏ, ꯑꯩꯈꯣꯏ ꯈꯪꯉꯤ, ꯃꯤꯌꯥꯝꯒꯤ ꯁꯦꯟꯇꯤꯃꯦꯟ ꯎꯏ, ꯈꯪꯉꯤ꯫ ꯇꯧꯕꯇꯕꯨ ꯑꯩꯈꯣꯏꯒꯤ ꯃꯔꯛꯇ ꯃꯨꯛꯅꯕꯗꯨꯅ ꯑꯩꯈꯣꯏꯗ ꯍꯦꯟꯅ ꯁꯣꯛꯈꯤꯕ ꯍꯥꯏꯕꯒꯤ ꯑꯩꯈꯣꯏꯗꯁꯨ ꯈꯟꯖꯕ ꯃꯌꯥꯝ ꯂꯩꯕꯗꯒꯤ ꯍꯟꯗꯣꯛ ꯍꯟꯖꯤꯟ ꯈꯔꯗꯤ ꯂꯩꯅꯈꯤ꯫ ꯑꯗꯨꯕꯨ ꯍꯧꯖꯤꯛ ꯆꯍꯤ ꯑꯃ ꯍꯦꯟꯖꯜꯂꯦ꯫ ꯑꯗꯨ ꯈꯥꯡꯕ ꯍꯥꯏꯁꯦ ꯈꯥꯡꯕ ꯌꯥꯕ ꯈꯥꯡꯉꯦ, ꯀꯔꯤꯗꯤ ꯎꯄꯥꯏ ꯂꯩ? ꯑꯗꯨꯅ ꯃꯁꯤ ꯈꯪꯅ ꯑꯩꯈꯣꯏꯒꯤ ꯃꯤꯌꯥꯝꯒꯤ ꯃꯤꯍꯨꯠꯁꯤꯡꯅ ꯅꯍꯥꯟꯁꯨ ꯑꯩꯈꯣꯏ ꯉꯔꯥꯡ ꯆꯠꯄ ꯈꯣꯡꯆꯠ ꯑꯗꯨꯕꯨ ꯌꯥꯎꯕꯤꯌꯨ ꯍꯥꯏꯕꯅꯤ꯫ ꯌꯥꯎꯕꯤꯔꯒ ꯊꯣꯛꯂꯛꯑꯒꯗꯤ ꯑꯩꯈꯣꯏ ꯑꯄꯨꯟꯕ ꯈꯣꯡꯆꯠꯅꯤ, ꯑꯄꯨꯟꯕ ꯈꯣꯜꯂꯥꯎꯅꯤ ꯍꯥꯏꯅ ꯇꯥꯍꯟꯅꯤꯡꯕꯅꯤ ꯑꯩꯈꯣꯏꯗꯤ꯫ ꯑꯗꯨꯕꯨ ꯃꯄꯨꯡ ꯐꯥꯅ ꯌꯥꯎꯕꯤꯗ꯭ꯔꯦ꯫ ꯃꯗꯨꯒꯤ ꯄꯦꯟꯗꯕ ꯅꯨꯡꯉꯥꯏꯇꯕ ꯑꯆꯤꯟꯕ ꯀꯌꯥ ꯑꯃ ꯂꯩꯔꯝꯕ ꯌꯥꯏ꯫ ꯑꯗꯨ ꯑꯣꯏꯔꯒꯁꯨ ꯑꯆꯤꯟꯕꯁꯤꯡꯁꯤ ꯂꯩ ꯍꯥꯏꯗ꯭ꯔꯥ ꯃꯈꯣꯏꯅ ꯃꯃꯥꯡꯗ ꯃꯥꯡꯖꯧꯅꯅ ꯃꯣꯏꯁꯨ ꯅꯨꯃꯤꯠꯇꯨꯗ ꯅꯠꯇ꯭ꯔꯒ ꯂꯥꯛꯊꯣꯛꯑꯝꯃꯒꯗꯤ ꯍꯦꯟꯅ ꯃꯌꯥꯝꯗ ꯐꯖꯕꯁꯨ ꯑꯣꯏꯅꯤ꯫ ꯃꯗꯨ ꯑꯩꯈꯣꯏ ꯃꯁꯦꯟ ꯑꯃꯒ ꯑꯃꯒ ꯏꯁꯝ ꯁꯝꯅꯗꯕ ꯑꯃꯗꯧꯅ ꯇꯧꯕꯁꯦ, ꯃꯁꯤ ꯌꯥꯝꯅ ꯇꯣꯏꯅ ꯊꯣꯛꯏ꯫ ꯃꯁꯤ ꯊꯣꯛꯍꯟꯅꯤꯡꯗꯦ꯫ ꯑꯩꯈꯣꯏ ꯀꯣꯑꯣꯄꯔꯦꯁꯟ ꯄꯤꯅꯕ, ꯂꯩꯕꯥꯛ ꯀꯟꯕ ꯍꯥꯏꯕꯁꯦ, ꯑꯩꯈꯣꯏ ꯃꯅꯤꯄꯨꯔꯒꯤ ꯃꯤꯌꯥꯝ ꯀꯟꯕ ꯍꯥꯏꯕꯁꯦ, ꯑꯩꯈꯣꯏ ꯃꯤꯌꯥꯝ ꯄꯨꯜꯂꯒ ꯀꯥꯟꯗꯨꯗ ꯑꯣꯏꯊꯣꯛꯀꯗꯕꯅꯤ꯫ ꯉꯁꯥꯏꯒꯤ ꯑꯩꯈꯣꯏꯒꯤ ꯃꯤꯍꯨꯠꯁꯤꯡꯅ ꯑꯃ ꯆꯠ, ꯑꯩꯈꯣꯏꯒꯤ CSOꯅ ꯑꯃ ꯆꯠ, ꯇꯣꯉꯥꯟ ꯇꯣꯉꯥꯟ ꯀꯃꯟ ꯄꯤꯄꯜꯅ ꯑꯃ ꯆꯠ, ꯑꯗꯨ ꯑꯣꯏꯔꯒꯗꯤ ꯑꯩꯈꯣꯏꯒꯤ ꯇꯥꯜꯂꯤꯕ, ꯑꯩꯈꯣꯏꯅ ꯄꯥꯝꯃꯤꯕ ꯄꯣꯠꯁꯤꯡ ꯑꯁꯦ ꯌꯧꯕ ꯉꯝꯃꯣꯏ꯫ ꯈꯨꯟꯅꯥꯏꯁꯤꯒꯤ ꯃꯤꯌꯥꯝꯗꯁꯨ ꯑꯩꯈꯣꯏ ꯑꯃꯨꯛꯀꯁꯨ ꯍꯟꯅ ꯅꯤꯡꯁꯤꯡꯖꯔꯤ, ꯑꯩꯈꯣꯏꯅ ꯉꯔꯥꯡ ꯑꯆꯧꯕ ꯈꯣꯡꯆꯠ ꯑꯃ ꯆꯠꯈ꯭ꯔꯦ꯫ ꯃꯁꯤ ꯑꯩꯈꯣꯏ ꯃꯇꯝ ꯈꯔ ꯌꯦꯡꯒꯅꯤ꯫ ꯃꯁꯤꯒꯤ ꯃꯇꯨꯡꯗ ꯀꯔꯤꯒꯨꯝꯕ ꯑꯩꯈꯣꯏꯒꯤ ꯃꯤꯍꯨꯠꯁꯤꯡꯁꯤꯅ ꯀꯔꯤꯒꯨꯝꯕ ꯊꯕꯛ ꯑꯃꯠꯇ ꯂꯧꯈꯠꯂꯛꯇꯕ ꯇꯥꯔꯒꯗꯤ, ꯑꯩꯈꯣꯏ ꯃꯅꯤꯄꯨꯔꯒꯤ ꯃꯤꯌꯥꯝꯒ ꯂꯣꯏꯅꯅ ꯑꯗꯨ ꯃꯤꯍꯨꯠꯁꯤꯡꯁꯤꯅ ꯀꯔꯤꯒꯨꯝꯕ ꯊꯕꯛ ꯑꯃꯠꯇ ꯇꯧꯕ ꯉꯝꯃꯛꯇꯕ ꯇꯥꯔꯒꯗꯤ, ꯑꯩꯈꯣꯏ ꯃꯅꯤꯄꯨꯔꯒꯤ ꯃꯤꯌꯥꯝꯅ ꯑꯩꯈꯣꯏꯒꯤ ꯁꯦꯟꯇꯔ ꯑꯃꯗꯤ ꯃꯅꯤꯄꯨꯔꯒꯤ ꯃꯤꯌꯥꯝꯒꯤ ꯃꯤꯍꯨꯠꯁꯤꯡꯗ ꯑꯆꯧꯕ ꯏꯍꯧ ꯑꯃ ꯑꯩꯈꯣꯏ ꯂꯥꯛꯀꯅꯤ ꯍꯥꯏꯕꯁꯦ ꯑꯩꯈꯣꯏ ꯀꯣꯀꯣꯃꯤ ꯁꯥꯏꯠꯇꯒꯤ